ꯃꯌꯥꯝ ꯍꯥꯏ ꯃꯌꯥꯝ ꯉꯁꯤꯗꯤ ꯁꯟ ꯑꯣꯏꯅ ꯆꯥꯖꯔꯛꯇꯣꯏꯅꯦ. ꯃꯣꯏ ꯁꯤꯗꯒꯤ ꯁꯟꯁꯦ ꯁꯟ ꯃꯅꯨꯡꯁꯥꯒ ꯃꯁꯟꯒ ꯌꯥꯅꯕꯅꯦ. ꯁꯤꯁꯦ ꯀꯦꯖꯤꯗ 350ꯅꯦ ꯍꯥꯏꯀꯣ ꯃꯌꯥꯝ. ꯑꯗꯨꯒ ꯁꯤꯗꯅ ꯃꯔꯨ ꯂꯩꯔꯦ, ꯁꯤꯗꯅ ꯃꯇꯣꯡ ꯂꯩꯔꯦ. ꯑꯩꯒꯤꯗꯤ ꯃꯁꯟꯒ ꯃꯔꯨꯒ ꯈꯔ ꯌꯥꯅꯔ ꯂꯧꯔꯅꯤ ꯃꯌꯥꯝ. ꯆꯥꯝꯃꯉꯥ ꯇꯥꯍꯜꯂꯣ ꯀꯩꯅꯣ. ꯌꯥꯏ. ꯃꯔꯨ 50 ꯍꯥꯞꯆꯤꯜꯂꯣꯕ, 150 ꯄꯤꯕ. ꯁꯤꯗ ꯂꯩꯖꯔꯦ ꯃꯌꯥꯝ ꯍꯧꯖꯤꯛꯀꯤꯗꯣ. ꯑꯗꯨꯒ ꯁꯤꯗꯅ ꯁꯣꯁꯦꯁ ꯍꯥꯏꯕ꯭ꯔꯥ ꯀꯩꯅꯣꯗꯣ. ꯆꯅꯝꯁꯤꯡꯁꯦ ꯍꯥꯞꯆꯤꯜꯂꯒ ꯊꯥꯎꯍꯤꯡ ꯈꯔ ꯍꯩꯖꯤꯜꯂꯒ ꯇꯣꯠꯇꯣꯏꯅꯤꯀꯣ ꯃꯌꯥꯝ. ꯊꯥꯎꯍꯤꯡꯁꯦ ꯈꯔ ꯍꯩꯖꯤꯜꯂꯅꯤ. ꯇꯣꯠꯄ ꯂꯣꯏꯔꯦ. ꯁꯤꯗ ꯂꯩꯖꯔꯦ ꯇꯣ ꯃꯌꯥꯝ. ꯃꯌꯥꯝ ꯀꯃꯦꯟꯗ ꯈꯟꯕꯤꯔꯛꯄ ꯏꯟꯖꯥꯡꯁꯤꯡꯗꯣ ꯃꯊꯪ ꯃꯅꯥꯎ ꯅꯥꯏꯅ ꯑꯣꯏꯅ ꯆꯥꯖꯔꯛꯀꯦ. ꯑꯃꯃꯝ ꯑꯣꯏꯅ ꯁꯨꯝ ꯈꯟꯒꯠꯂ ꯆꯥꯖꯔꯛꯄꯅꯤꯀꯣ ꯃꯌꯥꯝ. ꯉꯁꯤꯗꯤ ꯁꯟ ꯑꯣꯏꯅ ꯇꯥꯔꯦ ꯃꯌꯥꯝ. ꯍꯥꯏ ꯃꯌꯥꯝ ꯉꯁꯤꯒꯤ ꯃꯊꯦꯜꯁꯤꯗꯤ ꯀꯃꯦꯟꯗ ꯈꯟꯕꯤꯔꯛꯄ ꯏꯟꯖꯥꯡ ꯁꯟ ꯊꯣꯡꯕ ꯑꯣꯏꯗꯣꯏꯅꯦ. ꯁꯤꯗꯅ ꯁꯟ ꯑꯌꯥꯏꯕ ꯁꯤꯡꯖꯨ ꯈꯔ ꯂꯩꯖꯔꯦ. ꯁꯤꯗ ꯀꯣꯠꯅꯕ ꯈꯔ ꯂꯩꯔꯦ. ꯑꯗꯨꯒ ꯁꯤꯅ ꯁꯟ ꯊꯣꯡꯕ ꯃꯍꯤꯅꯦ. ꯁꯤꯗ ꯍꯪꯒꯥꯝ ꯊꯣꯡꯕ ꯈꯔ ꯑꯃ ꯂꯩꯖꯔꯦ. ꯑꯗꯨꯗꯤ ꯃꯌꯥꯝ ꯆꯥꯕ ꯍꯧꯖꯔꯛꯑꯒꯦ. ꯃꯍꯤꯁꯦ ꯍꯥꯟꯅ ꯈꯔ ꯍꯩꯖꯤꯜꯂꯒ ꯑꯗꯨꯝ ꯊꯝꯈ꯭ꯔꯒꯦ. ꯄꯨꯂꯞ ꯑꯣꯏꯅ ꯍꯩꯖꯤꯜꯂꯒ ꯊꯝꯈ꯭ꯔꯒꯦꯗ. ꯍꯣꯔꯦꯟ ꯃꯆꯦꯠ ꯃꯆꯦꯠ ꯍꯩꯅꯔꯔꯣꯏꯒꯦꯕ ꯃꯌꯥꯝ. ꯂꯦꯝꯍꯟꯕꯗꯤ ꯅꯨꯡꯉꯥꯏꯇꯦꯕ. ꯁꯤꯁꯨ ꯊꯝꯃꯒꯦ. ꯑꯗꯨꯒ ꯁꯤꯡꯖꯨꯁꯤꯗꯒꯤ ꯍꯥꯟꯅ ꯍꯧꯖꯔꯒꯦ ꯃꯌꯥꯝ. ꯁꯤꯡꯖꯨꯁꯦ ꯉꯁꯥꯏꯗꯒꯤ ꯆꯥꯅꯤꯡ ꯂꯩꯕ ꯍꯥꯏꯇꯥꯔꯦ. ꯁꯤꯡꯖꯨꯁꯤ ꯑꯝꯇꯪ ꯍꯥꯟꯅ ꯇꯣ ꯃꯌꯥꯝ. ꯌꯣꯡꯆꯥꯛꯀ ꯁꯟ ꯑꯌꯥꯏꯕꯒ ꯇꯧꯕ ꯁꯤꯡꯖꯨꯅꯤ ꯃꯌꯥꯝ. ꯍꯥꯎꯔꯦ ꯍꯥꯏꯁꯤꯗꯤ. ꯁꯤꯡꯖꯨꯁꯦ ꯈꯔ ꯍꯥꯞꯆꯤꯜꯂꯒ ꯃꯌꯥꯝ.
Hào rồi đó. Maru yauribay ngito. Maru yautadi pulap tosinbado nungaiteba. Maru yaubay na chathooga pulap tosila surge. Singyu yam hawe.
hỏi hả mà đi lo xin chào bye bye